Ngasi aina ligadaba wari asigi maming Ucek Langmaidong lobirasi. Thaina mamangayda lalonba nupa amagi amatta poksabi masanupi nongdamnu kaubi ama leirami. Nongdamnu na piklingayda mama laikhidre mama aga nongna kainarabi machanupi nongdamnu bu mapana luna sana taurami. Singdamanda mapana lalol itik koina satpanina pakha yumbanda khudong saramdi. Aduna yung panba ngamnaba mapana nupi atumbi ama thirami. Nongdamnu na piklingayda mama atumbi na mabuluna sana tauki. Khara saroklaba matamdadi apopo masanati haibagi wakhalda thawoina tawbiraktre. Adugi mathakta mapana masanupi nongdamnubu luna sana tawbadu ubada mama atumbida kalak ingthibagi wakhal poklami. Mapa leiringayda luna sana toksinaraga mayum thadokna lalor basak chingayda mama atona nongdamnubu tathi tawoina tawrami. Mama atogi thaudada imung manunggi kolik wairam sengba sakthong phoksu fizu fizam tawbada leisabi macha pharabi nongdamnubu ngehak phawba sangjadi. Aduga mama atona leikai koiduna warem suraga leithoklami. Hanjit laglaga machanupigi asoiba thiduna ngangbi seibirami. Asumna nongdamnubu mama atongi saraida mamanabi mataroisingi marakta tinajaba ngamlamdi. Nobadi lasing kapol putoktuna nongdamnuna lasing kapada nungsit silakpaga mata sanaraduna lasing khara paithoklami. Mama atobina saira nganglarani haiduna tasin khumjilingayda mama atondu senthoraktuna masam laktuna singlaga nongdamnubu fubiri. Nongdamnuna ima nungsit silakpagi tawbani haijarami. Madu taraga mama atondu thoini hena saugalактuna hai. Nangbu nathibok pandro nungsit sili haiba khangdro nungsit mairam yenglaga lasing kapoy hadro. Mama asibaduna taklakpra ha haiduna chaibirami. Nongdamnuna mahaki lailaibakta laikhabi mamabu kuthoktuna singthoktuna saikre khallubada mathwai yamna nungaijaramdi. Adubu mamana mayumda lengduna leiba mapana yumda lengduna leiba natabadina kaptuna khangba natuna nongdamnu upai leiramdi. Mama atombigi sarai chaki nomagi hanjilai. Nomadi mama atombina chak thonglaga mapa macha harau chak saminarami. Nongdamnudi chakhom ama ani huklaga haurakpada ngairingai magi chaluktagi thuk haugatuna masil tengba thokre. Thawong aduda hauna charamniba mapana ingakakna karigino haina yengdubada masada haliba yensang adudi chaba yadaba oiramle. Haibong asubada ising haijillaga yensang saduna haplamle. Mamangmaktada machanupida tawriba mawong adu ubada sauraba mapana magi nupi atombida seri. Hai nupi nang matoinara ichagi chalukta haplibasi karino haibong asubabu yensang saduna pijaba haudabra. Magi nupina saurakpaduda magi nupana saurakpaduda pairaki loksing laibi mamatona khumlai. Ihe oda khaboire hidak semnanaba tingba adu hobe hebe tawbadagi seranana haplaba tai. Magi nupigi machat khangladuna mapana hari. Isa asi mamanawna kainaduna maraibak thirabini. Mawanda khak tathita oi tawgunu. Khanglabra asi haraga masabu koksinduna mana saba ahaba yensang adu hapiduna pijarami. Adubu mapana leiringaydadi khara maphay
ꯃꯄꯥꯅ ꯌꯨꯝꯗ ꯂꯩꯇꯕ ꯃꯇꯝꯗꯗꯤ ꯃꯃꯥꯇꯣꯟꯅ ꯃꯆꯥꯅꯨꯄꯤꯕꯨ ꯑꯣꯠꯄꯁꯤ ꯍꯥꯏꯅꯤꯡꯉꯥꯏ ꯍꯦꯛ ꯂꯩꯇꯕ ꯃꯈꯩ ꯑꯣꯠꯂꯝꯃꯤ꯫ ꯄꯣꯛꯇꯕꯤ ꯃꯃꯥꯒꯤ ꯑꯈꯥꯕ ꯃꯤꯠꯌꯦꯡꯈꯥꯗ ꯅꯣꯡꯗꯝꯅꯨ ꯅꯣꯡꯃꯇ ꯅꯣꯛꯆꯕ ꯐꯪꯂꯝꯗꯦ꯫ ꯃꯄꯥꯅ ꯃꯥꯒꯤ ꯅꯨꯄꯤꯒꯤ ꯇꯝꯊꯤꯕ ꯂꯤꯆꯠ ꯈꯔ ꯃꯈꯩ ꯈꯪꯂꯕꯁꯨ ꯂꯂꯣꯟ ꯏꯇꯤꯛꯀꯤ ꯊꯕꯛ ꯇꯧꯕꯅ ꯃꯌꯨꯝ ꯊꯥꯗꯣꯛꯇꯨꯅ ꯆꯠꯇꯕ ꯌꯥꯔꯝꯗꯦ꯫ ꯑꯗꯨꯅ ꯆꯤꯡꯒꯟꯕꯤ ꯃꯃꯥꯒ ꯃꯥꯟꯅꯒꯅꯨ ꯍꯥꯏꯗꯨꯅ ꯃꯆꯥꯒꯤ ꯃꯄꯨꯛꯅꯤꯡ ꯐꯥꯊꯕꯤꯔꯒ ꯃꯍꯧꯁꯥꯒꯨꯝꯅ ꯂꯂꯣꯟꯕ ꯀꯣꯏꯅ ꯆꯠꯈꯤꯔꯝꯃꯤ꯫ ꯅꯣꯡꯃ ꯅꯨꯃꯤꯠ ꯑꯃꯗꯤ ꯂꯩꯀꯥꯏꯒꯤ ꯃꯃꯥꯟꯅꯕꯤ ꯃꯇꯥꯁꯤꯡ ꯂꯥꯛꯇꯨꯅ ꯆꯥꯛ ꯆꯥꯅꯕ ꯌꯥꯎꯅꯅꯕ ꯍꯧꯔꯔꯦ꯫ ꯃꯃꯥꯟꯅꯕꯤꯁꯤꯡꯅ ꯍꯔꯥꯎ ꯍꯧꯔꯕꯗꯨꯗ ꯂꯩꯊꯣꯛꯄ ꯉꯝꯗꯗꯨꯅ ꯍꯣꯏ ꯏꯇꯥ ꯍꯥꯏꯖꯔꯕꯁꯨ ꯃꯄꯨꯛꯅꯤꯡꯗꯗꯤ ꯃꯃꯥꯇꯣꯟꯒꯤ ꯃꯑꯣꯡ ꯈꯪꯕꯅ ꯅꯣꯡꯗꯝꯅꯨꯅ ꯃꯇꯥꯁꯤꯡꯒꯤ ꯃꯔꯛꯇ ꯆꯤꯟꯕ ꯉꯝꯒꯗ꯭ꯔꯥ ꯆꯤꯡꯅꯖꯩ꯫ ꯃꯇꯥꯁꯤꯡꯗꯁꯨ ꯅꯨꯡꯉꯥꯏꯔꯗꯨꯅ ꯏꯇꯥ ꯅꯐꯤ ꯅꯔꯣꯟ ꯑꯔꯨ ꯑꯍꯦꯟ ꯁꯦꯠ ꯆꯥꯗꯨꯅ ꯂꯥꯛꯎ ꯍꯥꯏꯔꯝꯂꯒ ꯆꯠꯈ꯭ꯔꯦ꯫ ꯉꯥꯡꯅꯈꯤꯕ ꯋꯥꯐꯝꯁꯤꯡ ꯑꯁꯤ ꯃꯃꯥꯇꯣꯟꯅ ꯇꯥꯍꯧꯔꯗꯨꯅ ꯍꯦꯔꯥ ꯅꯇꯤꯛ ꯂꯩꯔꯒ ꯆꯠꯂꯨ ꯀꯔꯤ ꯀꯥꯟꯅꯅꯕ ꯏꯔꯥꯡ ꯇꯧꯔꯤꯕꯅꯣ? ꯅꯨꯄꯤ ꯏꯇꯤꯛ ꯈꯪꯗꯕ ꯁꯥꯗꯨꯅ ꯍꯥꯏꯗꯨꯅ ꯁꯤꯡꯅꯗꯨꯅ ꯂꯩꯔꯝꯃꯤ꯫ ꯉꯥꯡꯅꯈꯤꯕ ꯅꯨꯃꯤꯠꯇꯨꯒꯤ ꯅꯨꯃꯤꯠ ꯃꯔꯤꯅꯤ ꯁꯨꯔꯛꯄ ꯆꯥꯛ ꯆꯥꯅꯕ ꯅꯨꯃꯤꯠꯇ ꯑꯌꯨꯛ ꯉꯟꯇꯥ ꯃꯃꯥꯇꯣꯟꯅ ꯅꯣꯡꯗꯝꯅꯨꯕꯨ ꯈꯪꯍꯟꯗꯅ ꯆꯥꯛ ꯆꯥꯅꯕꯗ ꯁꯦꯠꯅꯅꯕ ꯐꯤꯔꯣꯟ ꯂꯤꯛ-ꯀꯣꯜ ꯄꯨꯝꯅꯃꯛ ꯄꯨꯔꯒ ꯃꯄꯥꯝꯗ ꯆꯠꯈ꯭ꯔꯦ꯫ ꯅꯣꯡꯗꯝꯅꯨ ꯆꯥꯛ ꯆꯥꯅꯅꯕ ꯆꯠꯀꯗꯕꯗꯨ ꯃꯃꯥ ꯂꯩꯇꯕꯗꯒꯤ ꯐꯤꯔꯣꯟ ꯁꯦꯠꯅꯤꯡꯉꯥই ꯂꯩꯇꯗꯨꯅ ꯇꯣꯛꯂꯦ꯫ ꯂꯥꯛꯃꯟꯗꯕꯗ ꯅꯣꯡꯗꯝꯅꯨꯕꯨ ꯃꯃꯥꯟꯅꯕꯤꯁꯤꯡꯅ ꯍꯧꯕ ꯂꯥꯛꯂꯦ꯫ ꯃꯃꯥꯟꯅꯕꯤꯁꯤꯡꯅ ꯃꯐꯤ ꯃꯔꯣꯟ ꯁꯦꯠꯅꯤꯡꯉꯥই ꯂꯩꯇꯕꯒꯤ ꯂꯥꯛꯇꯕꯅꯤ ꯋꯥꯔꯧꯕꯤꯔꯨꯅꯨ ꯏꯇꯥ ꯍꯥꯏꯖꯔꯝꯃꯤ꯫ ꯃꯃꯥꯟꯅꯕꯤꯁꯤꯡꯅ ꯃꯥꯒꯤ ꯐꯤꯚꯝꯗꯨ ꯎꯕꯗ ꯅꯨꯡꯉꯥꯏꯇꯗꯨꯅ ꯐꯖꯔꯕ ꯆꯥꯛꯂꯨꯛ ꯑꯃ ꯁꯦꯝꯕꯤꯔꯒ ꯊꯤꯜꯂꯛꯇꯨꯅ ꯍꯔꯥꯎ ꯆꯥꯃꯤꯟꯅꯔꯒ ꯃꯌꯥꯝꯗꯨ ꯍꯟꯈ꯭ꯔꯦ꯫ ꯅꯨꯃꯤꯗꯥꯡꯋꯥꯏꯔꯝ ꯌꯧꯔꯛꯑꯕꯗ ꯃꯃꯥꯇꯣꯟꯗꯨ ꯃꯄꯥꯝꯗꯒꯤ ꯀꯔꯤꯃꯠꯇ ꯈꯪꯗꯕ ꯁꯥꯗꯨꯅ ꯍꯜꯂꯛꯂꯦ꯫ ꯅꯣꯡꯗꯝꯅꯨꯅ ꯅꯨꯃꯤꯗꯥꯡꯒꯤ ꯃꯊꯧ ꯑꯣꯏꯅ ꯃꯃꯥꯇꯣꯟꯅ ꯏꯃꯥ ꯆꯥꯛ ꯊꯣꯡꯂꯣꯔꯥ ꯍꯥꯏꯅ ꯍꯪꯖꯔꯨꯕꯗ ꯃꯃꯥꯇꯣꯟꯅ ꯁꯧ ꯂꯥꯎꯅ ꯈꯨꯝꯂꯛꯏ꯫ ꯍꯣꯏ ꯏꯕꯦꯝꯃ ꯊꯣꯛꯅꯤꯡꯗ꯭ꯔꯦ ꯅꯅꯤꯡ ꯅꯈꯥ ꯑꯩꯅꯕꯨ ꯅꯉꯣꯟꯗ ꯀꯔꯤ ꯍꯥꯏꯖꯕ ꯉꯝꯒꯗꯒꯦ ꯍꯧꯖꯤꯛꯁꯨ ꯏꯄꯥꯝꯗ ꯆꯠꯀꯅꯤ ꯑꯅꯥꯕ ꯂꯩ ꯍꯥꯏꯔꯝꯂꯒ ꯃꯃꯥꯇꯣꯟꯗꯨ ꯅꯣꯡꯗꯝꯅꯨꯕꯨ ꯃꯊꯟꯇ ꯊꯝꯂꯝꯂꯒ ꯃꯄꯥꯝꯗ ꯑꯃꯨꯛ ꯍꯟꯅ ꯆꯠꯈ꯭ꯔꯦ꯫ ꯅꯨꯃꯤꯗꯥꯡ ꯍꯦꯟꯅ ꯃꯝꯁꯤꯜꯂꯛꯂꯦ꯫ ꯃꯄꯥꯅ ꯂꯂꯣꯟ ꯏꯇꯤꯛ ꯆꯠꯈ꯭ꯔꯦ꯫ ꯃꯃꯥꯇꯣꯟꯅ ꯃꯊꯟꯇ ꯍꯨꯟꯗꯣꯛꯄꯤꯔꯝꯂꯦ꯫ ꯃꯝꯁꯤꯜꯂꯛꯄꯅꯦ ꯃꯊ꯭ꯋꯥꯏ ꯅꯨꯡꯉꯥꯏꯇꯕꯅꯦ ꯅꯥꯏꯇꯣꯝ ꯇꯥꯔꯕꯤ ꯅꯣꯡꯗꯝꯅꯨꯅ ꯅꯣꯡꯗꯣꯟꯗ ꯎꯆꯦꯛ ꯋꯥꯌꯥꯅ ꯃꯌꯨꯝ ꯃꯥꯏꯀꯩ ꯄꯥꯡꯅ ꯄꯥꯏꯔꯛꯂꯤꯕꯗꯨ ꯌꯦꯡꯖꯔꯝꯃꯤ꯫ ꯃꯈꯣꯏꯅ ꯃꯅꯤꯡꯇꯝꯅ ꯄꯥꯏꯕꯗꯨ ꯊꯥꯞꯅ ꯇꯥꯝꯅ ꯃꯅꯤꯡꯇꯝꯅ ꯄꯥꯏꯔꯤꯕꯗꯨ ꯎꯆꯦꯛꯁꯤꯡ ꯑꯗꯨ ꯎꯔꯒ ꯃꯄꯨꯛꯅꯤꯡ ꯅꯨꯡꯑꯣꯜꯂꯗꯨꯅ ꯅꯣꯡꯗꯝꯅꯨꯅ ꯍꯥꯏꯔꯛꯏ꯫ ꯀꯣꯔꯣꯡ ꯅꯣꯡꯗꯣꯡꯊꯛꯇ ꯄꯥꯏꯔꯤꯕꯤ ꯏꯇꯥ ꯍꯥ ꯎꯆꯦꯛ ꯂꯥꯡꯃꯩꯑꯣ ꯂꯥꯏꯕꯛ ꯊꯤꯕꯤ ꯅꯇꯥ ꯑꯩꯗꯤ ꯆꯔꯩ ꯐꯤꯖꯨ ꯂꯩꯖꯗꯦ ꯐꯩꯖꯨ ꯃꯩꯊꯥ ꯑꯣꯏꯅꯅꯕ ꯅꯇꯨ ꯇꯨꯝꯕ ꯑꯃꯃꯝꯇꯗꯤ ꯊꯥꯗꯕꯤꯔꯝꯃꯨꯕ꯫ ꯎꯆꯦꯛꯁꯤꯡꯗꯨꯅ ꯅꯨꯡꯁꯤꯕꯤꯗꯨꯅ ꯃꯇꯨ ꯑꯃꯃꯝ ꯊꯥꯗꯕꯤꯔꯝꯃꯤ꯫ ꯅꯣꯡꯗꯝꯅꯨꯅ ꯎꯆꯦꯛ ꯃꯇꯨ ꯃꯌꯥꯝꯗꯨ ꯈꯣꯝꯖꯤꯜꯂꯒ ꯐꯩꯖꯨ ꯃꯩꯊꯥ ꯁꯦꯝꯗꯨꯅ ꯑꯍꯤꯡ ꯑꯗꯨꯃ ꯂꯦꯜꯂꯦ꯫ ꯅꯣꯡꯉꯥꯜꯂꯒ ꯉꯟꯇꯥ ꯍꯧꯒꯠꯂꯛꯄꯗ ꯎꯆꯦꯛ ꯂꯥꯡꯃꯩ ꯁꯪꯒꯨ ꯑꯃ ꯄꯥꯏꯔꯛꯄ ꯎꯕꯗ ꯑꯃꯨꯛ ꯍꯟꯅ ꯅꯤꯖꯔꯛꯏ꯫ ꯍꯥ ꯎꯆꯦꯛ ꯂꯥꯡꯃꯩꯑꯣ ꯑꯩꯒꯤ ꯇꯥꯏꯕꯪꯂꯛꯇ ꯑꯃꯨꯛ ꯍꯟꯅ ꯅꯤꯖꯔꯛꯏ꯫ ꯍꯥ ꯎꯆꯦꯛ ꯂꯥꯡꯃꯩꯑꯣ ꯑꯩꯗꯤ ꯇꯥꯏꯕꯪꯂꯛꯇ ꯂꯩꯖꯅꯤꯡꯗ꯭ꯔꯦ ꯏꯇꯥꯂꯛꯇ ꯇꯤꯟꯖꯒꯦ ꯅꯇꯨ ꯑꯃꯃꯝꯇꯪ ꯊꯥꯗꯕꯤꯔꯛꯑꯣ꯫ ꯍꯥꯏꯖꯕꯗꯨ ꯇꯥꯕꯗ ꯎꯆꯦꯛ ꯂꯥꯡꯃꯩꯁꯤꯡꯅ ꯃꯇꯨ ꯑꯃꯃꯝ ꯊꯥꯗꯕꯤꯔꯝꯃꯤ꯫ ꯃꯇꯨ ꯃꯌꯥꯝꯗꯨ ꯂꯪꯅ ꯆꯦꯠꯅ ꯀꯣꯟꯁꯤꯜꯂꯒ ꯃꯁꯥꯗ ꯌꯦꯠꯁꯤꯜꯂꯦ꯫
ꯎꯆꯦꯛ ꯃꯁꯥ ꯑꯅꯤ ꯑꯃꯁꯨ ꯁꯦꯝꯂꯤ꯫ ꯃꯊꯪ ꯑꯌꯨꯛ ꯑꯉꯟꯕꯗ ꯅꯣꯡꯗꯝꯅꯨ ꯎꯆꯦꯛ ꯂꯥꯃꯩ ꯑꯣꯜꯂꯝꯃꯤ꯫ ꯏꯪꯈꯣꯜꯒꯤ ꯃꯅꯤꯡꯗ ꯍꯧꯕ ꯍꯩꯅꯧ ꯃꯁꯥꯗ ꯇꯣꯡꯗꯨꯅ ꯃꯄꯥ ꯍꯜꯂꯛꯄ ꯉꯥꯏꯔꯝꯃꯤ꯫ ꯃꯃꯥ ꯄꯣꯛꯇꯕꯤꯁꯨ ꯃꯄꯥꯝꯗ ꯑꯍꯤꯡ ꯂꯦꯛꯂꯨꯔꯒ ꯍꯜꯂꯛꯄꯗ ꯃꯆꯥꯅꯨꯄꯤ ꯂꯩꯔꯝꯗꯕ ꯎꯕꯗ ꯋꯥꯏ ꯁꯪꯂꯦ ꯈꯟꯗꯨꯅ ꯅꯨꯡꯉꯥꯏꯖꯔꯝꯃꯤ꯫ ꯆꯥꯛ ꯏꯟꯁꯥꯡ ꯊꯣꯡꯅꯕ ꯃꯇꯝ ꯑꯗꯨꯋꯥꯏꯗ ꯃꯄꯥꯁꯨ ꯊꯨꯡꯂꯔꯗꯨꯅ "ꯏꯄꯥꯒꯤ ꯏꯕꯦꯝꯃ ꯅꯣꯡꯗꯝꯅꯨ, ꯏꯄꯥ ꯂꯥꯛꯑꯦ, ꯏꯆꯥꯒꯤ ꯐꯖꯔꯕ ꯂꯤꯛ ꯀꯣꯟ ꯐꯤꯔꯣꯜ ꯂꯩꯔꯛꯂꯤ" ꯍꯥꯏꯗꯨꯅ ꯀꯣꯏꯀꯧ ꯀꯧꯔꯝꯃꯤ꯫ ꯃꯗꯨ ꯇꯥꯕꯗ ꯃꯃꯥꯇꯣꯟꯅ ꯆꯣꯡꯊꯣꯔꯛꯇꯨꯅ "ꯍꯥ ꯏꯕꯨꯡꯉꯣ, ꯅꯆꯥꯗꯨ ꯆꯣꯡꯈ꯭ꯔꯕꯔꯥ ꯈꯪꯖ ꯂꯥꯛꯆꯗ꯭ꯔꯦ" ꯍꯥꯏꯅ ꯁꯧ ꯁꯧ ꯈꯨꯝꯂꯛꯂꯝꯃꯤ꯫ ꯃꯄꯥꯅ ꯁꯨꯃꯥꯡ ꯊꯣꯛꯇꯨꯅ ꯍꯟꯅ ꯍꯟꯅ ꯀꯧꯔꯕꯗ ꯃꯆꯥꯅ ꯍꯩꯅꯧ ꯃꯊꯛꯇꯒꯤ "ꯏꯄꯥ ꯏꯕꯨꯡꯉꯣ, ꯅꯃꯣꯝꯗꯤ ꯏꯃꯥ ꯄꯣꯛꯇꯕꯤꯒꯤ ꯃꯤꯆꯩ ꯈꯥꯡꯕ ꯉꯝꯖꯗ꯭ꯔꯦ, ꯁꯤꯛꯂꯥ ꯂꯥꯡꯃꯩ ꯑꯣꯟꯗꯨꯅ ꯀꯣꯏꯅ ꯇꯥꯝꯅ ꯄꯥꯏꯈ꯭ꯔꯒꯦ, ꯏꯄꯥꯡꯂꯛꯇ ꯇꯤꯟꯈ꯭ꯔꯒꯦ" ꯍꯥꯏꯔꯛꯏ꯫ ꯃꯄꯥꯅ ꯐꯅ ꯈꯥꯡꯗꯨꯅ "ꯃꯤꯑꯣꯏꯕꯂꯛꯇ ꯑꯃꯨꯛ ꯍꯜꯂꯛꯈꯣ" ꯍꯥꯏꯕ ꯅꯣꯡꯗꯝꯅꯨꯅ ꯌꯥꯈꯤꯗꯔꯦ꯫ ꯃꯃꯤꯠꯇ ꯃꯄꯤ ꯆꯤꯡꯈꯅ ꯃꯄꯥꯕꯨ ꯈꯨꯔꯨꯝꯖꯔꯒ ꯃꯁꯥ ꯁꯒꯜ ꯑꯅꯤ ꯂꯥꯛꯇꯨꯅ ꯎꯆꯦꯛ ꯂꯥꯡꯃꯩ ꯑꯣꯟꯗꯨꯅ ꯃꯄꯥꯡꯂꯛꯇ ꯇꯤꯟꯈ꯭ꯔꯦ꯫ ꯂꯥꯞꯅ ꯇꯥꯝꯅ ꯄꯥꯏꯈ꯭ꯔꯦ꯫ ꯃꯆꯥ ꯀꯥꯏꯅꯔꯕ ꯃꯄꯥꯅ ꯊꯃꯣꯏ ꯆꯥꯛꯅ ꯃꯆꯥꯅ ꯄꯥꯏꯈꯤꯕ ꯃꯥꯏꯀꯩ ꯌꯦꯡꯗꯨꯅ ꯂꯦꯞꯍꯧꯏ꯫ ꯑꯁꯨꯝꯅ ꯋꯥꯔꯤ ꯑꯁꯤ ꯂꯣꯏꯁꯤꯟꯖꯔꯦ꯫ ꯋꯥꯔꯤ ꯑꯁꯤꯅ ꯀꯔꯤ ꯍꯥꯏꯅꯤꯡꯂꯤꯕ ꯍꯥꯏꯕꯗꯨ ꯃꯌꯥꯝꯒꯤ ꯃꯐꯝꯗ ꯁꯝꯂꯞꯅ ꯄꯥꯎꯗꯝꯖꯒꯦ꯫ ꯍꯥꯏꯔꯤꯕ ꯋꯥꯔꯤ ꯑꯁꯤ ꯃꯅꯤꯄꯨꯔꯗ ꯊꯥꯏꯅꯗꯒꯤ ꯃꯇꯝꯗꯒꯤ ꯆꯤꯟꯕꯨꯡ ꯑꯣꯏꯅ ꯂꯤꯁꯥꯡ ꯁꯤꯠꯅꯔꯛꯂꯕ ꯋꯥꯔꯤ ꯑꯃꯅꯤ꯫ ꯋꯥꯔꯤ ꯑꯁꯤꯗ ꯃꯃꯥ ꯄꯣꯛꯇꯕꯤꯅ ꯃꯆꯥꯕꯨ ꯇꯥꯊꯤ ꯇꯥꯑꯣꯏꯅ ꯇꯧꯕꯤꯕ ꯎꯠꯂꯤ꯫ ꯃꯃꯥ ꯄꯣꯛꯇꯕꯤꯒꯤ ꯁꯔꯩ ꯈꯥꯡꯕ ꯉꯝꯗ꯭ꯔꯗꯨꯅ ꯎꯆꯦꯛ ꯂꯥꯃꯩꯗꯣꯡ ꯑꯣꯟꯈꯤꯕꯒꯤ ꯋꯥꯔꯤꯅꯤ꯫ ꯏꯆꯥ ꯃꯤꯆꯥ ꯑꯆꯥ ꯅꯤꯔꯥ ꯅꯥꯏꯕꯅ ꯊꯣꯛꯍꯟꯕ ꯑꯋꯥꯕꯒꯤ ꯃꯁꯛ ꯑꯗꯨ ꯋꯥꯔꯤ ꯑꯁꯤꯗ ꯎꯠꯂꯤ꯫ ꯑꯗꯨꯅ ꯑꯩꯈꯣꯏ ꯃꯤꯑꯣꯏꯕ ꯑꯁꯤ ꯍꯤꯡꯂꯤꯉꯩ ꯃꯇꯝꯗ ꯅꯨꯡꯁꯤ ꯆꯥꯟꯅꯅ ꯑꯃꯅ ꯑꯃꯒꯤ ꯃꯇꯦꯡ ꯄꯥꯡꯅꯗꯨꯅ ꯅꯨꯡꯁꯤꯅꯅ ꯍꯤꯡꯁꯤ ꯍꯥꯏꯕ ꯋꯥꯔꯤ ꯑꯁꯤꯒꯤ ꯅꯨꯡꯒꯤ ꯑꯣꯏꯕ ꯋꯥꯈꯜꯂꯣꯟ ꯑꯗꯨ ꯐꯣꯡꯗꯣꯛꯏ꯫ ꯑꯗꯨꯅ ꯉꯁꯤꯒꯤꯗꯤ ꯃꯇꯥꯡ ꯑꯁꯤꯗ ꯂꯣꯏꯁꯤꯟꯖꯔꯒꯦ꯫ ꯃꯊꯪꯒꯤ ꯋꯥꯔꯤꯗ ꯑꯃꯨꯛ ꯃꯌꯥꯝ ꯄꯨꯟꯅ ꯊꯦꯡꯅꯔꯁꯤ꯫ ꯊꯦꯡꯛ ꯌꯨ꯫ ꯈꯨꯔꯨꯝꯖꯔꯤ꯫